ꯊꯧꯕꯥꯜ ꯗꯤꯁꯇ꯭ꯔꯤꯛ ꯍꯣꯁꯄꯤꯇꯥꯜꯒꯤ ꯒꯦꯠ ꯃꯅꯥꯛꯇ ꯐꯥꯔꯃꯥꯁꯤ, ꯀ꯭ꯂꯤꯅꯤꯛ ꯑꯃꯗꯤ ꯗꯥꯏꯒꯅꯣꯁꯇꯤꯛ ꯁꯦꯟꯇꯔ ꯍꯥꯡꯂꯤꯕꯁꯤꯡꯗ ꯄꯨꯕ ꯊꯥꯡꯕ ꯉꯝꯂꯣꯏꯗꯕ ꯗꯤꯃꯥꯟ ꯀꯌꯥ ꯇꯧꯔꯛꯄ ꯑꯃꯗꯤ ꯑꯀꯤ ꯑꯈꯪ ꯄꯤꯔꯛꯄꯒꯤ ꯃꯥꯌꯣꯛꯇ ꯉꯁꯤ ꯐꯥꯔꯃꯥꯁꯤ ꯑꯃꯗꯤ ꯀ꯭ꯂꯤꯅꯤꯛꯁꯤꯡ ꯊꯣꯡ ꯂꯣꯟꯗꯨꯅ ꯊꯧꯕꯥꯜ ꯗꯤꯁꯇ꯭ꯔꯤꯛ ꯍꯣꯁꯄꯤꯇꯥꯜꯒꯤ ꯒꯦꯠ ꯑꯃꯁꯨꯡ ꯑꯔꯣꯡ ꯊꯣꯡꯗ ꯂꯩꯕ ꯑꯣꯏꯜ ꯄꯝꯞ ꯅꯥꯀꯟꯗ ꯃꯤꯌꯥꯝꯅ ꯋꯥꯀꯠ ꯃꯤꯐꯝ ꯆꯠꯊꯈ꯭ꯔꯦ꯫ ꯊꯧꯕꯥꯜ ꯗꯤꯁꯇ꯭ꯔꯤꯛ ꯍꯣꯁꯄꯤꯇꯥꯜ ꯐꯥꯔꯃꯥꯁꯤ ꯑꯦꯁꯣꯁꯤꯌꯦꯁꯟꯅ ꯁꯤꯟꯗꯨꯅ ꯍꯣꯁꯄꯤꯇꯥꯜ ꯑꯁꯤꯒꯤ ꯒꯦꯠꯇ ꯆꯠꯊꯈꯤꯕ ꯋꯥꯀꯠ ꯃꯤꯐꯝ ꯑꯗꯨꯗ ꯁꯔꯨꯛ ꯌꯥꯈꯤꯕꯤ ꯅꯨꯄꯤ ꯑꯃꯅ ꯍꯥꯏ, ꯂꯥꯟ ꯑꯁꯤ ꯍꯦꯛ ꯍꯧꯔꯛꯄꯗꯒꯤ ꯇꯣꯉꯥꯟ ꯇꯣꯉꯥꯟꯕ ꯂꯨꯞ ꯀꯌꯥꯗ ꯐꯥꯔꯃꯥꯁꯤ ꯐꯝꯂꯤꯕꯁꯤꯡ ꯑꯁꯤꯅ ꯉꯁꯤ ꯐꯥꯎꯕ ꯇꯣꯉꯥꯟ ꯇꯣꯉꯥꯟꯕ ꯃꯇꯦꯡ ꯀꯌꯥ ꯄꯥꯡꯗꯨꯅ ꯂꯥꯛꯄꯅꯤ ꯑꯃꯗꯤ ꯃꯈꯥ ꯇꯥꯅꯁꯨ ꯄꯥꯡꯈꯤꯒꯅꯤ꯫ ꯑꯗꯨꯝ ꯑꯣꯏꯅꯃꯛ, ꯐꯥꯔꯃꯥꯁꯤ ꯐꯝꯗꯨꯅ ꯌꯨꯝ ꯄꯨꯅꯕ ꯍꯣꯠꯅꯖꯔꯤꯕꯁꯤꯡ ꯑꯁꯤꯗ ꯄꯨꯕ ꯊꯥꯡꯕ ꯉꯝꯂꯣꯏꯗꯕ ꯗꯤꯃꯥꯟ ꯇꯧꯔꯛꯄ ꯑꯁꯤꯗꯤ ꯈꯨꯗꯛꯇ ꯂꯦꯞꯄꯤꯌꯨ ꯍꯥꯏꯈꯤ꯫ ꯅꯥꯀꯜ ꯑꯃꯔꯣꯝꯗ, All Clinic and Diagnostic Committee ꯊꯧꯕꯥꯜꯅ ꯁꯤꯟꯗꯨꯅ ꯑꯔꯣꯡ ꯊꯣꯡꯗ ꯂꯩꯕ ꯑꯣꯏꯜ ꯄꯝꯞ ꯅꯥꯀꯟꯗ ꯆꯠꯊꯈꯤꯕ ꯋꯥꯀꯠ ꯃꯤꯐꯝ ꯑꯗꯨꯗ ꯁꯔꯨꯛ ꯌꯥꯈꯤꯕꯤ ꯅꯨꯄꯤ ꯑꯃꯅ ꯍꯥꯏ, ꯀ꯭ꯂꯤꯅꯤꯛ ꯑꯃꯁꯨꯡ ꯗꯥꯏꯒꯅꯣꯁꯇꯤꯛ ꯁꯦꯟꯇꯔ ꯃꯆꯥ ꯑꯃꯃꯝ ꯍꯥꯡꯂꯒ ꯐꯝꯂꯤꯕꯁꯤꯡꯗ ꯄꯨꯕ ꯊꯥꯡꯕ ꯉꯝꯗꯕ ꯁꯦꯟꯈꯥꯏ ꯊꯨꯝꯈꯥꯏꯒꯤ ꯊꯕꯛ ꯑꯀꯟꯕ ꯃꯑꯣꯡꯗ ꯆꯠꯊꯔꯛꯂꯦ꯫ ꯆꯌꯣꯜ ꯑꯃꯒꯤ ꯃꯅꯨꯡꯗ ꯗꯤꯃꯥꯟ ꯀꯌꯥ ꯂꯥꯛꯄ ꯃꯔꯝꯅ ꯆꯥꯎꯅ ꯈꯨꯗꯣꯡꯆꯥꯗꯕ ꯃꯥꯌꯣꯛꯅꯔꯦ꯫ ꯃꯔꯝ ꯑꯗꯨꯅ ꯄꯨꯕ ꯊꯥꯡꯕ ꯉꯝꯂꯣꯏꯗꯕ ꯗꯤꯃꯥꯟ ꯀꯌꯥ ꯇꯧꯔꯛꯂꯤꯕ ꯑꯁꯤ ꯈꯨꯗꯛꯇ ꯍꯟꯗꯣꯛꯄꯤꯌꯨ ꯍꯥꯏꯈꯤ꯫ ꯑꯩꯈꯣꯏꯒꯤ ꯂꯝꯗꯝꯁꯤꯗ ꯂꯩꯔꯤꯕ ꯏꯆꯤꯟ ꯏꯅꯥꯎ, ꯑꯗꯒꯤ ꯏꯕꯨꯡ ꯏꯄ꯭ꯋꯥ, ꯃꯔꯨꯞ ꯃꯄꯥꯡ, ꯈꯨꯟ ꯉꯥꯛꯄ ꯃꯌꯥꯝ, ꯑꯩꯈꯣꯏ ꯁꯤ ꯊꯧꯕꯥꯜ ꯗꯤꯁꯇ꯭ꯔꯤꯛ ꯍꯣꯁꯄꯤꯇꯥꯜꯒꯤ ꯑꯣꯄꯣꯖꯤꯠ ꯃꯃꯥꯡꯗ ꯂꯩꯕꯤꯔꯤꯕ ꯐꯥꯔꯃꯥꯁꯤ ꯄꯔꯦꯡꯁꯦ, ꯁꯤꯗ ꯑꯩꯈꯣꯏ ꯄꯥꯡꯗꯅꯗꯁꯨ ꯂꯥꯛꯏ, ꯑꯗꯩ ꯄꯥꯡꯁꯨ ꯄꯥꯡꯈꯤꯅꯤ, ꯑꯗꯨꯕꯨ ꯄꯨꯕ ꯊꯥꯡꯕ ꯉꯝꯃꯣꯏꯗꯕ ꯗꯤꯃꯥꯟꯗꯤ ꯇꯧꯕꯤꯔꯛꯀꯅꯨ꯫ ꯑꯩꯈꯣꯏ ꯀꯩꯁꯨ ꯊꯣꯏꯗꯣꯛꯄ ꯍꯥꯏꯅꯤꯡꯉꯥꯏ ꯂꯩꯖꯗꯦ꯫ ꯑꯩꯈꯣꯏ ꯉꯁꯤ ꯗꯨꯀꯥꯟ ꯊꯤꯡꯉꯒ ꯂꯩꯔꯤꯁꯦ ꯑꯩꯈꯣꯏ ꯄꯨꯕ ꯊꯥꯡꯕ ꯉꯝꯃꯣꯏꯗꯕ ꯗꯤꯃꯥꯟꯗꯣ ꯑꯩꯈꯣꯏ ꯌꯥꯖꯅꯤꯡꯗꯦ ꯍꯥꯏꯕꯒꯤꯗꯃꯛꯇ ꯐꯝꯖꯕ ꯙꯔꯅꯥꯅꯤ꯫ ꯃꯃꯥꯡꯁꯤꯗ ꯂꯦꯞ ꯈꯔ ꯂꯩꯖꯔꯤꯁꯦ, ꯑꯁꯤꯗ ꯑꯩꯈꯣꯏꯗꯤ ꯂꯩꯇ ꯂꯥꯏꯔꯕꯒꯤ ꯑꯗꯨꯝ ꯇꯦꯛ ꯇꯦꯛ ꯑꯗꯨꯝ ꯐꯝꯖꯕ ꯉꯥꯛꯇ ꯑꯣꯏꯕ ꯉꯥꯛꯇꯅꯤꯅ, ꯗꯤꯃꯥꯟꯁꯦ ꯍꯧꯖꯤꯛ ꯂꯥꯛꯏꯁꯦ ꯍꯞꯇꯥ ꯑꯃꯗ ꯑꯗꯨꯝ ꯗꯤꯃꯥꯟꯁꯤ ꯇꯣꯏꯔꯦꯕ꯫ ꯑꯗꯨꯁꯤꯡꯗꯣ ꯇꯧꯕꯤꯒꯅꯨ, ꯍꯟꯗꯣꯛꯄꯤꯌꯣ꯫ ꯑꯗꯩ ꯑꯩꯈꯣꯏꯁꯨ ꯂꯩꯇ ꯂꯥꯏꯔꯕꯅꯤꯅ ꯑꯁꯤꯅ ꯑꯩꯈꯣꯏꯒꯤ ꯌꯨꯝ ꯄꯨꯖꯔꯤꯕꯅꯤꯅ ꯑꯁꯤ ꯍꯥꯏꯖꯅꯤꯡꯉꯤ꯫